ꯃꯤꯑꯣꯏ 14 ꯅꯣꯡꯃꯩꯅ ꯀꯥꯞꯇꯨꯅ ꯍꯥꯠꯈꯤꯕ CRPFꯀꯤ ꯃꯊꯛꯇ CBIꯅ ꯆꯠꯊꯔꯛꯄ ꯀꯦꯁꯀꯤ ꯀ꯭ꯂꯣꯖꯔ ꯔꯤꯄꯣꯔꯠ ꯀꯣꯔꯠꯅ ꯃꯋꯥ ꯂꯧꯗ꯭ꯔꯦ꯫ ꯗꯦꯡꯒꯤ ꯂꯥꯏꯅꯥꯒꯤ ꯐꯤꯚꯝ ꯑꯀꯤꯕ ꯐꯪꯂꯛꯄꯗꯒꯤ ꯃꯅꯤꯄꯨꯔ ꯍ꯭ꯌꯨꯃꯦꯟ ꯔꯥꯏꯠ ꯀꯃꯤꯁꯟꯅ ꯀꯦꯁ ꯑꯃ ꯂꯧꯈꯠꯈ꯭ꯔꯦ꯫ ꯍꯧꯖꯤꯛ ꯍꯧꯖꯤꯛ ꯁꯉꯥꯏꯄ꯭ꯔꯧꯗ ꯃꯥꯔꯨꯇꯤ ꯁ꯭ꯋꯤꯐ ꯑꯃꯒ ꯒꯥꯔꯤ ꯃꯆꯥ ꯑꯃꯒ ꯑꯦꯛꯁꯤꯗꯦꯟ ꯊꯣꯛꯈ꯭ꯔꯦ꯫ ꯒꯥꯔꯤ ꯃꯆꯥꯁꯤꯗꯤ ꯐꯤꯚꯝ ꯇꯥꯗ꯭ꯔꯦ꯫ ꯃꯅꯤꯄꯨꯔꯗ ꯍꯤꯗꯥꯛ ꯃꯅꯥꯒꯤ ꯄꯣꯠꯂꯝꯁꯤꯡ ꯄꯨꯊꯣꯛꯄ ꯑꯃꯗꯤ ꯌꯣꯟꯕꯗ ꯂꯩꯉꯥꯛꯅ ꯑꯊꯤꯡꯕ ꯊꯝꯈ꯭ꯔꯦ꯫ ꯂꯝꯗꯝ ꯑꯁꯤꯒꯤ ꯃꯃꯥ ꯑꯣꯏꯕꯤ ꯀꯌꯥꯅ ꯚꯣꯠꯀꯤ ꯃꯇꯝꯗ ꯄꯣꯂꯤꯇꯤꯁꯤꯌꯟꯁꯤꯡꯒꯤ ꯂꯥꯡꯗ ꯊꯨꯗꯅ ꯑꯁꯦꯡꯕ ꯃꯤꯍꯨꯠ ꯈꯜꯂꯕꯗꯤ ꯅꯨꯡꯉꯥꯏꯕ ꯃꯅꯤꯄꯨꯔ ꯑꯃ ꯑꯣꯏꯍꯟꯕꯗ ꯑꯆꯧꯕ ꯊꯧꯗꯥꯡ ꯑꯣꯏꯒꯅꯤ, ꯑꯦꯟ ꯔꯥꯃꯦꯁꯣꯔ꯫ ꯂꯝꯂꯣꯡꯒꯩꯗ ꯂꯩꯕ ꯌꯨꯝꯊꯣꯡ 50 ꯌꯥꯎꯅ ꯄ꯭ꯔꯥꯏꯃꯥꯔꯤ ꯁ꯭ꯀꯨꯜ ꯑꯃꯗꯤ ꯑꯪꯒꯟꯋꯥꯗꯤ ꯁꯦꯟꯇꯔ ꯑꯍꯨꯝꯗ ꯖꯟ ꯖꯤꯕꯟ ꯃꯤꯁꯟꯒꯤ ꯃꯈꯥꯗ ꯊꯛꯅꯕ ꯏꯁꯤꯡ ꯐꯪꯍꯜꯂꯦ ꯍꯥꯏꯅ ꯂꯥꯟꯅ ꯒꯨꯒꯜꯗ ꯊꯥꯒꯠꯂꯛꯂꯤꯕ ꯑꯁꯤ ꯀꯣꯔꯠꯅ ꯄꯤꯟ ꯊꯥꯔꯒꯅꯤ, ꯑꯦꯟ ꯕꯣꯕꯤ꯫ ꯏꯔꯥꯡ ꯃꯅꯨꯡꯗ ꯃꯅꯤꯄꯨꯔ ꯄꯨꯂꯤꯁꯀꯤ ꯑꯥꯔꯃꯣꯔꯤꯗꯒꯤ ꯂꯨꯠ ꯇꯧꯈꯤꯕ ꯈꯨꯠꯂꯥꯏ ꯀꯌꯥ ꯕꯤꯍꯥꯔ ꯌꯧꯔꯛꯂꯦ, NIA꯫ ꯀꯦꯕꯤꯅꯦꯠꯅ ꯅꯤꯄꯥꯟꯁꯨꯕ ꯄꯦ ꯀꯃꯤꯁꯟꯒꯤ ꯇꯔꯝ ꯑꯣꯐ ꯔꯤꯐꯔꯦꯟꯁ ꯑꯌꯥꯕ ꯄꯤꯈ꯭ꯔꯦ꯫ ꯆꯍꯤ ꯅꯧꯔꯤꯕꯤ ꯅꯨꯄꯤ ꯃꯆꯥꯗ ꯁꯦꯛꯁꯨꯑꯦꯜ ꯑꯦꯁꯣꯜꯠ ꯆꯠꯊꯔꯨꯕ ꯃꯈꯨꯔꯥ ꯃꯔꯥꯜ ꯂꯩꯔꯦ ꯂꯥꯎꯊꯣꯛꯈ꯭ꯔꯦ꯫ ꯒꯣꯚꯔꯟꯃꯦꯟꯠ ꯑꯦꯗꯦꯗ ꯀꯃꯈ꯭ꯌꯥ ꯄ꯭ꯔꯦꯃꯇꯣꯟ ꯀꯣꯂꯦꯖ ꯄꯨꯕ ꯊꯥꯡꯕ ꯉꯝꯂꯣꯏꯗꯕ ꯁꯦꯟꯒꯤ ꯗꯤꯃꯥꯟ ꯇꯧꯗꯨꯅ ꯑꯀꯤ ꯑꯈꯪ ꯄꯤꯕꯤꯒꯅꯨ, ꯑꯣꯖꯥꯁꯤꯡ꯫ ꯀꯨꯇꯤꯃꯤꯌꯥ ꯂꯥꯁꯀꯥꯔ ꯃꯁꯥꯒꯤ ꯆꯍꯤ 23, ꯀꯁꯥꯔ ꯑꯁꯥꯝꯗꯒꯤ ꯆꯨꯔꯆꯥꯟꯄꯨꯔꯗ ꯁꯤꯃꯦꯟꯠ ꯄꯨꯔꯛꯄ ꯒꯥꯔꯤꯒꯤ ꯍꯦꯟꯗꯃꯦꯟ ꯑꯣꯏꯕ ꯍꯥꯏꯔꯤꯕ ꯃꯨꯁꯂꯤꯝ ꯅꯨꯄꯥ ꯑꯁꯤ ꯉꯔꯥꯡ ꯅꯨꯃꯤꯗꯥꯡ ꯄꯨꯡ 10:11 ꯑꯗꯨꯋꯥꯏꯗ ꯌꯨ ꯉꯥꯎꯔꯒ ꯊꯣꯛꯈꯤꯕꯗꯒꯤ ꯍꯟꯖꯤꯜꯂꯛꯇ꯭ꯔꯦ, ꯐꯣꯟꯁꯨ ꯑꯣꯐ ꯂꯩꯈ꯭ꯔꯦ, ꯇꯧꯕꯗ ꯆꯠꯇ꯭ꯔꯦ ꯍꯥꯏꯔꯤ꯫ ꯃꯤꯅꯤꯠ 30ꯒꯤ ꯃꯅꯨꯡꯗ ꯁꯥꯎꯊ ꯆꯤꯅꯥ ꯁꯤꯗ USꯀꯤ ꯐꯥꯏꯇꯔ ꯖꯦꯠ ꯑꯃꯗꯤ ꯍꯦꯂꯤꯀꯣꯞꯇꯔ ꯆꯤꯡꯅꯕ ꯃꯑꯣꯡꯗ ꯀꯥꯏꯈ꯭ꯔꯦ꯫ ꯕꯔꯃꯥꯒꯤ ꯆꯤꯟ ꯁ꯭ꯇꯦꯠꯀꯤ ꯃꯟꯇꯥꯠ ꯁꯤꯇꯤ ꯉꯔꯥꯡ ꯑꯍꯤꯡ ꯖꯨꯟꯇꯥꯅ ꯑꯦꯌꯔ ꯁ꯭ꯇ꯭ꯔꯥꯏꯛ ꯇꯧꯕꯗ ꯎꯠ ꯑꯣꯟꯈ꯭ꯔꯦ꯫ ꯂꯥꯜꯍꯧꯕ ꯌꯥꯝꯅ ꯁꯤꯕ ꯁꯣꯛꯄ ꯌꯥꯎꯈꯤꯕꯒ ꯂꯣꯏꯅꯅ ꯃꯐꯝꯗꯨꯗ ꯂꯩꯔꯝꯕ ꯃꯤꯁꯤꯡꯁꯨ ꯑꯁꯣꯛ ꯑꯄꯟ ꯌꯥꯝꯅ ꯌꯥꯎꯈ꯭ꯔꯦ꯫ ꯍꯤꯡꯍꯧꯕ ꯈꯔꯅ ꯑꯍꯤꯡꯗ ꯁꯥꯐꯒꯗꯕ ꯃꯐꯝꯗ ꯂꯥꯟꯖꯦꯟꯅꯈ꯭ꯔꯦ꯫ ꯆꯨꯔꯆꯥꯟꯄꯨꯔꯗ ꯆꯪꯖꯐꯝ ꯂꯧꯔꯤꯕ IDPꯁꯤꯡꯒꯤ ꯃꯅꯨꯡꯗ ꯀꯥꯡꯄꯣꯛꯄꯤꯗꯒꯤ ꯂꯥꯟꯖꯦꯟꯅꯔꯛꯄꯁꯤꯡꯅ ꯈ꯭ꯋꯥꯏꯗꯒꯤ ꯌꯥꯝꯂꯦ꯫ ꯍꯩꯔꯣꯛꯇꯒꯤ ꯀꯤꯔꯟ ꯀꯧꯕ ꯃꯤꯑꯣꯏ ꯑꯃ ꯂꯧ ꯌꯩꯅꯕ ꯃꯦꯆꯤꯟꯗ ꯆꯞꯄꯗ ꯃꯈꯨꯠ ꯅꯥꯀꯟ ꯑꯃ ꯇꯠꯈ꯭ꯔꯦ꯫